Good morning everyone. ꯃꯌꯥꯝ, ꯉꯁꯤꯁꯦ ꯑꯩꯈꯣꯏ breakout trading or reversal trading ꯍꯥꯏꯅ ꯑꯩꯈꯣꯏꯒꯤ ꯇꯥꯏꯞꯁ ꯑꯣꯐ ꯇ꯭ꯔꯦꯗꯤꯡ ꯀꯣ, ꯍꯥꯏꯔꯤꯕꯁꯤꯡꯒꯤ ꯃꯇꯥꯡꯁꯤꯗ ꯑꯩꯈꯣꯏ ꯅꯩꯅꯁꯦ꯫ Breakout trading or reversal trading ꯍꯥꯏꯁꯦ ꯀꯩꯝ ꯅꯠꯇꯦꯀꯣ, ꯑꯩꯈꯣꯏꯅ ꯔꯥꯏꯠ ꯑꯦꯟꯇ꯭ꯔꯤ ꯇꯥꯏꯝꯗꯣ ꯑꯣꯏꯗꯣꯏꯅꯤ꯫ ꯃꯌꯥꯝ, ꯑꯩꯅ ꯇ꯭ꯔꯦꯗ ꯇꯧꯒꯦ ꯍꯥꯏꯅ ꯂꯥꯛꯑꯒꯗꯤ ꯑꯩꯒꯤ ꯔꯥꯏꯠ ꯑꯦꯟꯇ꯭ꯔꯤ ꯇꯥꯏꯝꯁꯤ ꯌꯥꯝꯅ ꯏꯝꯄꯣꯔꯇꯦꯟ ꯑꯣꯏ, ꯅꯠꯇ꯭ꯔꯥ? ꯍꯥꯏꯔꯤꯕ ꯔꯥꯏꯠ ꯑꯦꯟꯇ꯭ꯔꯤ ꯄꯣꯏꯟꯠꯁꯦ ꯑꯩꯈꯣꯏ ꯄꯨꯊꯣꯛꯅꯕ ꯍꯣꯠꯅꯔꯛꯄ ꯃꯇꯝꯗ, ꯐꯥꯏꯟ ꯑꯥꯎꯠ ꯇꯧꯅꯅꯕ ꯍꯣꯠꯅꯔꯛꯄ ꯃꯇꯝꯗ ꯑꯩꯈꯣꯏꯗ ꯗꯔꯀꯥꯔ ꯑꯣꯏꯔꯤꯁꯦ ꯁꯤꯒꯤ breakout trading and reversal trading ꯍꯥꯏꯔꯤꯕ ꯁꯤꯒꯤ ꯇ꯭ꯔꯦꯗ ꯑꯅꯤꯁꯤꯁꯨ ꯑꯩꯈꯣꯏꯅ ꯅꯤꯡꯁꯤꯡꯒꯗꯕꯅꯤꯀꯣ ꯃꯌꯥꯝ꯫ ꯑꯩꯈꯣꯏꯒꯤ ꯕ꯭ꯔꯦꯛꯑꯥꯎꯠ ꯄꯤꯔꯛꯄ ꯃꯇꯝꯗ, ꯍꯥꯏꯗꯤ ꯑꯩꯒꯤ ꯇ꯭ꯔꯦꯟ ꯑꯃꯗꯒꯤ ꯂꯩꯔꯝꯃꯤꯕ ꯇ꯭ꯔꯦꯟꯗꯤꯡ ꯑꯩꯈꯣꯏꯒꯤ ꯄꯦꯇꯔꯟ ꯑꯃꯗꯒꯤ ꯕ꯭ꯔꯦꯛꯑꯥꯎꯠ ꯄꯤꯔꯛꯄ ꯃꯇꯝꯗ ꯑꯦꯟꯇ꯭ꯔꯤ ꯂꯧꯕ ꯅꯠꯇ꯭ꯔꯒꯅ ꯔꯤꯚꯔꯁꯦꯜ ꯀꯣ, ꯉꯁꯥꯏꯒꯤ ꯃꯥꯔꯀꯦꯠꯁꯦ ꯗꯥꯎꯟ ꯇ꯭ꯔꯦꯟꯗ ꯂꯥꯛꯑꯝꯃꯒ ꯅꯠꯇ꯭ꯔꯒ ꯑꯞ ꯇ꯭ꯔꯦꯟꯗ ꯀꯥꯔꯨꯔꯕ ꯃꯇꯨꯡꯗ ꯔꯤꯚꯔꯁꯦꯜ ꯂꯥꯛꯄꯒꯤ ꯁꯤꯗ ꯇ꯭ꯔꯦꯗ ꯂꯧꯕ ꯌꯥꯕꯒꯤ ꯁꯨꯝꯕ ꯈꯨꯗꯣꯡꯆꯥꯕꯁꯨ ꯂꯩꯀꯣ꯫ ꯍꯥꯏꯔꯤꯕꯁꯤꯒꯤ ꯕ꯭ꯔꯦꯛꯑꯥꯎꯠ ꯇ꯭ꯔꯦꯗꯤꯡꯁꯦ ꯀꯔꯝꯕ ꯃꯇꯝꯗꯅ ꯍꯦꯟꯅ ꯀꯣ ꯑꯩꯈꯣꯏꯗ ꯊꯣꯛꯍꯟꯒꯦ ꯍꯥꯏ ꯀꯥꯟꯗ, ꯑꯩꯈꯣꯏꯒꯤ ꯃꯥꯔꯀꯦꯠꯀꯤ ꯃꯨꯞꯃꯦꯟꯁꯦ ꯑꯗꯨꯝ ꯕꯤꯜ ꯑꯞ ꯇꯧꯔꯒ ꯂꯩꯕ ꯃꯇꯝ ꯀꯣ, ꯌꯥꯅꯤꯀꯣ ꯃꯌꯥꯝ꯫ ꯍꯥꯏꯗꯤ ꯇ꯭ꯔꯦꯟꯗꯤꯡ ꯃꯥꯔꯀꯦꯠꯀꯨꯝꯕ ꯑꯣꯏꯕ, ꯇ꯭ꯔꯦꯟꯗꯤꯡ ꯃꯥꯔꯀꯦꯠ, ꯇ꯭ꯔꯦꯟꯗꯤꯡ ꯗꯦꯒꯨꯝꯕ ꯑꯣꯏꯕꯀꯣ꯫ ꯑꯗꯨꯒ ꯍꯥꯏꯔꯤꯕ ꯃꯥꯔꯀꯦꯠꯁꯤꯗ ꯑꯩꯈꯣꯏꯅ ꯇ꯭ꯔꯦꯗ ꯇꯧꯕ ꯃꯇꯝꯗ ꯑꯩꯈꯣꯏꯒꯤ ꯄ꯭ꯔꯣꯐꯤꯠꯁꯦ ꯌꯥꯝꯅ ꯄꯣꯇꯦꯟꯁꯤꯌꯦꯜ ꯑꯣꯏꯅ ꯕꯤꯒ ꯑꯦꯃꯥꯎꯟꯗ ꯑꯩꯈꯣꯏ ꯂꯧꯕ ꯌꯥꯕꯒꯤ ꯆꯥꯟꯁꯦꯁ ꯐꯪꯒꯅꯤ, ꯕꯤꯒ ꯀꯩꯅꯣꯁꯤꯗꯀꯣ, ꯕ꯭ꯔꯦꯛꯑꯥꯎꯠ ꯇ꯭ꯔꯦꯗꯤꯡꯁꯤꯗ꯫ ꯑꯗꯨꯒ ꯔꯤꯚꯔꯁꯦꯜ ꯇ꯭ꯔꯦꯗꯤꯡ, ꯔꯤꯚꯔꯁꯦꯜ ꯇ꯭ꯔꯦꯗꯤꯡꯁꯤꯗꯤ ꯑꯩꯈꯣꯏꯅ ꯃꯥꯒꯤ ꯃꯨꯞꯃꯦꯟꯁꯦ ꯈꯔ ꯀꯩꯅꯣ ꯇꯧꯋꯤꯀꯣ, ꯌꯥꯝꯅ ꯐꯥꯁ ꯑꯣꯏꯕ ꯑꯣꯏꯔꯣꯏ, ꯑꯩꯈꯣꯏꯒꯤ ꯁꯥꯏꯠꯋꯦꯁ ꯃꯥꯔꯀꯦꯠꯀꯨꯝꯕꯗ ꯑꯣꯏꯕ ꯌꯥꯏ꯫ ꯑꯗꯨꯒ ꯄ꯭ꯔꯣꯐꯤꯠꯁꯦ ꯌꯥꯝꯅ ꯄꯤꯛꯅ ꯄꯤꯛꯅ ꯑꯩꯈꯣꯏꯒꯤ ꯈꯔ ꯈꯔ ꯇꯣꯏꯅ ꯍꯥꯏꯇꯥꯔꯦꯀꯣ, ꯐ꯭ꯔꯤꯀ꯭ꯋꯦꯟꯠꯂꯤ ꯄ꯭ꯔꯣꯐꯤꯠꯁꯦ ꯑꯩꯈꯣꯏ ꯕꯨꯀꯤꯡ ꯇꯧꯕ ꯌꯥꯕꯒꯤ ꯆꯥꯟꯁꯦꯁꯁꯨ ꯑꯗꯨꯃꯥꯏꯅ ꯐꯪꯒꯅꯤꯀꯣ ꯔꯤꯚꯔꯁꯦꯜ ꯇ꯭ꯔꯦꯗꯤꯡꯁꯤꯗ꯫ ꯑꯦꯛꯖꯥꯝꯄꯜ ꯑꯣꯏꯅ ꯍꯥꯏꯔꯀꯥꯟꯗ ꯑꯩꯈꯣꯏꯅ ꯁ꯭ꯀꯦꯜꯄꯤꯡ ꯇꯧꯕ ꯌꯥꯏꯀꯣ ꯔꯤꯚꯔꯁꯦꯜꯁꯤꯗꯀꯣ꯫ ꯑꯗꯨ ꯁꯤꯒꯤ ꯑꯩꯈꯣꯏꯒꯤ ꯂꯥꯛꯏꯕ ꯔꯤꯚꯔꯁꯦꯜ ꯇ꯭ꯔꯦꯗꯤꯡ ꯑꯣꯔ ꯑꯩꯈꯣꯏꯒꯤ ꯁꯦ ꯕ꯭ꯔꯦꯛꯑꯥꯎꯠ ꯇ꯭ꯔꯦꯗꯤꯡ ꯍꯥꯏꯔꯤꯕ ꯇ꯭ꯔꯦꯗꯤꯡꯁꯤꯡꯁꯦ ꯑꯩꯈꯣꯏꯅ ꯇꯧꯒꯦ ꯍꯥꯏꯔꯀꯥꯟꯗ ꯑꯩꯈꯣꯏꯒꯤ ꯃꯣꯁ ꯄꯥꯋꯔꯐꯨꯜ, ꯌꯥꯝꯅ ꯄꯥꯋꯔꯐꯨꯜ ꯑꯣꯏꯕ ꯑꯩꯈꯣꯏꯒꯤ ꯆꯥꯔꯠ ꯄꯦꯇꯔꯟ ꯈꯔ ꯂꯩꯔꯤꯀꯣ꯫ ꯍꯥꯏꯔꯤꯕ ꯆꯥꯔꯠ ꯄꯦꯇꯔꯟꯁꯤꯡꯁꯦ ꯑꯩꯈꯣꯏ ꯁꯤꯖꯤꯟꯅꯔꯒ ꯀꯣ, ꯁꯤꯖꯤꯟꯅꯔꯒ ꯑꯩꯈꯣꯏ ꯇ꯭ꯔꯦꯗ ꯇꯧꯕ ꯌꯥꯏ ꯀꯣ꯫ ꯍꯥꯏꯔꯤꯕ ꯆꯥꯔꯠ ꯄꯦꯇꯔꯟꯁꯤꯡꯁꯦ ꯑꯩꯈꯣꯏꯅ ꯌꯦꯡꯕ ꯃꯇꯝꯗ ꯑꯩꯈꯣꯏꯒꯤ ꯆꯥꯔꯠ ꯄꯦꯇꯔꯟꯁꯦ ꯌꯥꯝꯅ ꯆꯥꯔꯠ ꯄꯦꯇꯔꯟꯁꯦ ꯀꯔꯝꯕ ꯃꯇꯝꯗ ꯐꯣꯝ ꯇꯧꯒꯦ ꯍꯥꯏꯕꯗꯨꯅꯦꯕ ꯀꯣ꯫ ꯆꯥꯔꯠ ꯄꯦꯇꯔꯟꯁꯦ ꯀꯔꯝꯕ, ꯆꯥꯔꯠ ꯄꯦꯇꯔꯟꯁ ꯃꯌꯥꯝ ꯑꯃ ꯂꯩ ꯍꯥꯏꯔꯦ꯫ ꯑꯩꯈꯣꯏꯒꯤ ꯇ꯭ꯔꯥꯏꯡꯒꯨꯂꯔ ꯄꯦꯇꯔꯟꯁ ꯂꯩꯔꯦ, ꯆꯦꯅꯦꯜ ꯄꯦꯇꯔꯟꯁ ꯂꯩꯔꯦ, ꯐ꯭ꯂꯦꯛ ꯂꯩꯔꯦ, ꯗꯕꯜ ꯇ꯭ꯔꯤꯄꯜ ꯇꯣꯞ ꯑꯣꯔ ꯕꯣꯇꯝꯁꯀꯤ ꯃꯌꯥꯝ ꯑꯃ ꯁꯨꯃꯥꯏꯅ ꯂꯩꯈ꯭ꯔꯦ꯫ ꯍꯥꯏꯔꯤꯕꯁꯤꯒꯤ ꯆꯥꯔꯠ ꯄꯦꯇꯔꯟꯁꯤꯡꯁꯦ ꯀꯔꯝꯕ ꯃꯇꯝꯗ ꯐꯣꯝ ꯇꯧꯒꯦ ꯍꯥꯏ ꯀꯥꯟꯗ, ꯑꯩꯈꯣꯏꯒꯤ ꯃꯥꯔꯀꯦꯠꯁꯤꯅ ꯀꯟꯁꯣꯂꯤꯗꯦꯁꯟ ꯑꯣꯏꯕ ꯃꯇꯝ, ꯁꯥꯏꯠꯋꯦꯁ ꯆꯠꯄ ꯃꯇꯝꯁꯦ, ꯁꯤꯁꯤꯗ ꯆꯥꯔꯠ ꯄꯦꯇꯔꯟꯁꯤꯡꯁꯦ ꯐꯣꯝ ꯇꯧꯋꯦꯀꯣ꯫ ꯍꯥꯏꯔꯤꯕ ꯆꯥꯔꯠ ꯄꯦꯇꯔꯟ ꯐꯣꯝ ꯇꯧꯔꯤꯉꯩ ꯃꯅꯨꯡꯁꯦ ꯁꯤꯗ ꯑꯩꯈꯣꯏꯒꯤ ꯄꯣꯖꯤꯁꯟꯁꯦ ꯑꯩꯈꯣꯏ ꯕꯤꯜ ꯑꯞ ꯇꯧꯁꯤꯜꯂꯦ ꯂꯣꯏꯅꯃꯛꯀꯣ꯫ ꯑꯗꯨꯒ ꯑꯩꯈꯣꯏꯅ ꯑꯦꯟꯇ꯭ꯔꯤꯒꯤ ꯉꯥꯏꯗꯣꯏꯁꯤꯅ ꯕ꯭ꯔꯦꯛ ꯑꯥꯎꯠ ꯇꯧꯔꯛꯄ ꯃꯇꯝꯗ ꯀꯣ꯫ ꯉꯁꯥꯏꯒꯤ ꯅꯪꯒꯤ ꯆꯥꯔꯠ ꯄꯦꯇꯔꯟꯁꯤꯗꯒꯤ ꯕ꯭ꯔꯦꯛ ꯑꯥꯎꯠ ꯇꯧꯔꯛꯄ ꯃꯇꯝꯗ ꯑꯩꯈꯣꯏ ꯀꯩꯗꯧꯕ ꯌꯥꯏ? ꯑꯩꯈꯣꯏ ꯑꯦꯟꯇ꯭ꯔꯤ ꯇꯧꯔꯒ ꯀꯣ, ꯉꯁꯥꯏꯒꯤ ꯄ꯭ꯔꯥꯏꯁꯀꯤ ꯀꯩꯅꯣꯁꯦ, ꯃꯨꯞꯃꯦꯟꯁꯦ ꯌꯦꯡꯉꯀꯥꯟꯗ ꯑꯩꯈꯣꯏ ꯑꯩꯒꯤ ꯂꯧꯐꯝ ꯊꯣꯛꯄ ꯄ꯭ꯔꯣꯐꯤꯠꯇꯣ ꯑꯩ ꯂꯧꯍꯧꯕ ꯌꯥꯒꯅꯤꯀꯣ꯫ ꯑꯣꯀꯦ, ꯑꯗꯣ ꯑꯩꯈꯣꯏꯅ ꯕ꯭ꯔꯦꯛ ꯑꯥꯎꯠ ꯇꯧꯔꯛꯄ ꯍꯥꯏꯁꯦ ꯀꯩꯅꯣ? ꯕ꯭ꯔꯦꯛ ꯑꯥꯎꯠ ꯇꯧꯔꯛꯄ ꯍꯥꯏꯁꯦ ꯄ꯭ꯔꯥꯏꯁꯅ ꯃꯨꯞ ꯇꯧꯔꯛꯄ ꯃꯇꯝꯗ ꯉꯁꯥꯏꯒꯤ ꯂꯩꯔꯝꯃꯤꯕ ꯆꯥꯔꯠ ꯄꯦꯇꯔꯟꯗꯣ ꯑꯗꯨꯗꯒꯤ, ꯑꯗꯨꯒꯤ ꯑꯥꯎꯠꯁꯥꯏꯗꯇ ꯊꯣꯛꯂꯛꯄꯗꯨꯅꯦꯕ꯫ ꯍꯥꯏꯗꯤ ꯑꯩꯅ ꯀꯩꯒꯨꯝꯕ ꯔꯦꯟꯖ ꯑꯃꯗꯤ ꯗꯤꯐꯥꯏꯟ ꯇꯧꯔꯒ ꯊꯝꯃꯦꯕ꯫ ꯍꯥꯏꯔꯤꯕ ꯔꯦꯟꯖꯁꯦ ꯁꯤꯗꯒꯤ ꯅꯪꯒꯤ ꯄ꯭ꯔꯥꯏꯁꯀꯤ ꯃꯨꯞꯁꯤꯒꯤ ꯃꯇꯨꯡ ꯏꯟꯅ ꯔꯦꯟꯖꯁꯤꯗꯒꯤ ꯀꯣ, ꯑꯥꯎꯠꯁꯥꯏꯗꯇ ꯀꯣ, ꯊꯣꯔꯛꯄ ꯀꯣ꯫ ꯍꯥꯏꯔꯤꯕꯁꯤꯅꯤ ꯑꯩꯈꯣꯏꯅ ꯕ꯭ꯔꯦꯛ ꯑꯥꯎꯠ ꯍꯥꯏꯁꯦꯀꯣ꯫ ꯍꯥꯏꯗꯤ ꯃꯥꯒꯤ ꯔꯦꯟꯖꯁꯦ ꯑꯩꯈꯣꯏ ꯑꯦꯅꯤ ꯀꯩꯅꯣ ꯑꯣꯏꯕ ꯌꯥꯏ, ꯑꯩꯈꯣꯏꯒꯤ ꯁꯞꯄꯣꯔꯠ ꯑꯣꯏꯕ ꯌꯥꯏ, ꯅꯠꯇ꯭ꯔꯒ ꯔꯦꯖꯤꯁꯇꯦꯟꯁ ꯑꯣꯏꯕꯁꯨ ꯌꯥꯏꯀꯣ꯫ ꯁꯞꯄꯣꯔꯠ ꯑꯣꯏꯕ ꯌꯥꯏ, ꯅꯠꯇ꯭ꯔꯒ ꯔꯦꯖꯤꯁꯇꯦꯟꯁ ꯑꯣꯏꯕ ꯌꯥꯏ꯫ ꯍꯥꯏꯔꯤꯕ ꯁꯞꯄꯣꯔꯠ ꯑꯦꯟ ꯔꯦꯖꯤꯁꯇꯦꯟꯁꯁꯦ ꯁꯤꯒꯤ ꯃꯄꯥꯟꯗ ꯊꯣꯔꯛꯄ ꯃꯇꯝꯗ ꯑꯩꯈꯣꯏꯅ ꯇ꯭ꯔꯦꯗ ꯇꯧꯕ ꯌꯥꯕꯒꯤ, ꯇ꯭ꯔꯦꯗ ꯂꯧꯕ ꯌꯥꯕꯒꯤ ꯈꯨꯗꯣꯡꯆꯥꯕꯁꯦ ꯐꯪꯒꯅꯤꯀꯣ ꯃꯌꯥꯝ꯫ ꯑꯗꯣ ꯇ꯭ꯔꯥꯏꯡꯒꯨꯂꯔ ꯄꯦꯇꯔꯟꯁꯦ ꯌꯦꯡꯁꯦ꯫ ꯑꯩꯈꯣꯏ ꯇ꯭ꯔꯥꯏꯡꯒꯨꯂꯔ ꯄꯦꯇꯔꯟꯁꯦ ꯀꯃꯥꯏꯅꯅꯣ? ꯇ꯭ꯔꯥꯏꯡꯒꯨꯂꯔ ꯄꯦꯇꯔꯟ ꯁꯤꯗ ꯐꯥꯔꯁ ꯏꯃꯦꯖꯁꯤꯗ ꯁꯨꯝ ꯌꯦꯡꯉꯨꯀꯣ꯫ ꯁꯤꯗ ꯂꯩꯁꯦ ꯇ꯭ꯔꯥꯏꯡꯒꯨꯂꯔ ꯄꯦꯇꯔꯟ ꯗ꯭ꯔꯣ ꯇꯧꯔꯒ, ꯁꯤꯅ ꯑꯩꯈꯣꯏꯅ ꯕ꯭ꯔꯦꯛ ꯑꯥꯎꯠ ꯇꯧꯕ ꯀꯧꯋꯦ꯫ ꯇ꯭ꯔꯥꯏꯡꯒꯨꯂꯔ ꯄꯦꯇꯔꯟꯁꯤꯗꯒꯤ ꯄ꯭ꯔꯥꯏꯁꯀꯤ ꯃꯨꯞꯃꯦꯟꯁꯤꯒꯤ ꯃꯇꯨꯡ ꯏꯟꯅ ꯀꯣ, ꯇ꯭ꯔꯥꯏꯡꯒꯜꯁꯦ ꯁꯤꯗꯒꯤ ꯕ꯭ꯔꯦꯛ ꯑꯥꯎꯠ ꯆꯠꯈꯤꯕꯅꯦꯕ꯫ ꯁꯣꯔꯤ꯫ ꯑꯗꯣ ꯁꯤꯗ ꯑꯩꯈꯣꯏꯅ ꯕ꯭ꯔꯦꯛ ꯑꯥꯎꯠ ꯇ꯭ꯔꯦꯗ ꯂꯧꯒꯦ ꯍꯥꯏꯔꯒꯗꯤ ꯁꯤꯒꯤ ꯒ꯭ꯔꯤꯟ ꯀꯂꯔꯒꯤ ꯀꯩꯅꯣꯁꯦ, ꯀꯣ, ꯑꯣꯀꯦ, ꯒ꯭ꯔꯤꯟ ꯀꯂꯔꯒꯤ ꯁꯤꯗ ꯂꯩꯔꯤꯕ ꯀꯦꯟꯗꯜꯁꯦ, ꯁꯤ ꯃꯥꯅ ꯁꯤꯗ ꯕ꯭ꯔꯦꯛ ꯑꯥꯎꯠ ꯂꯩꯔꯦ꯫ ꯕ꯭ꯔꯦꯛ ꯑꯥꯎꯠ ꯄꯤꯕ ꯍꯥꯏꯁꯦ ꯀꯩꯅꯣ ꯍꯥꯏꯔꯒꯗꯤ ꯑꯩꯈꯣꯏꯒꯤ ꯁꯤꯒꯤ ꯃꯊꯛꯀꯤ ꯂꯥꯏꯟꯁꯤꯅ ꯑꯩꯈꯣꯏꯅ ꯔꯦꯖꯤꯁꯇꯦꯟꯁꯅꯦꯅ ꯈꯜꯂꯁꯤ ꯀꯣ꯫ ꯃꯊꯛꯀꯤ ꯂꯥꯏꯟꯁꯤꯅ ꯑꯩꯈꯣꯏꯅ ꯔꯦꯖꯤꯁꯇꯦꯟꯁꯅꯦꯅ ꯈꯜꯂꯣ, ꯑꯗꯨꯒ ꯃꯈꯥ ꯊꯪꯕ ꯂꯥꯏꯟ ꯀꯩꯅꯣꯁꯦ, ꯃꯈꯥ ꯊꯪꯕ ꯂꯥꯏꯟꯁꯤꯅ ꯑꯩꯈꯣꯏꯅ ꯁꯞꯄꯣꯔꯠ ꯑꯣꯏꯅ ꯂꯧꯔꯁꯤ ꯀꯣ꯫ ꯁꯤꯒꯤ ꯁꯞꯄꯣꯔꯠ ꯑꯦꯟ ꯔꯦꯖꯤꯁꯇꯦꯟꯁꯀꯤ ꯂꯩꯔꯤꯕ ꯀꯩꯅꯣꯁꯦ, ꯁꯤꯒꯤ ꯃꯔꯛꯁꯤꯗ ꯑꯩꯈꯣꯏꯒꯤ ꯃꯥꯔꯀꯦꯠꯁꯦ ꯑꯞ ꯑꯦꯟ ꯗꯥꯎꯟ ꯀꯣ ꯆꯠꯂꯒ ꯂꯩꯒꯗꯣꯏꯅꯦꯕ꯫ ꯌꯥꯏꯀꯣ? ꯁꯤꯒꯤ ꯑꯞ ꯑꯦꯟ ꯗꯥꯎꯟ ꯆꯠꯂꯒ ꯂꯩꯔꯤꯉꯩ ꯃꯅꯨꯡꯁꯤꯗꯁꯨ ꯑꯩꯈꯣꯏꯅ ꯇ꯭ꯔꯦꯗ ꯂꯧꯕ ꯌꯥꯏ, ꯔꯤꯚꯔꯁꯦꯜ ꯇ꯭ꯔꯦꯗ ꯀꯣ꯫ ꯁꯤꯗꯒꯤ ꯍꯥꯏꯊꯔꯛꯑꯦ꯫ ꯁꯤꯗ ꯀꯔꯤ ꯂꯩꯔꯝꯕꯅꯣ? ꯐꯥꯔꯁꯇ ꯁꯤꯗ ꯑꯩꯈꯣꯏꯅ ꯀꯦꯟꯗꯜ ꯑꯃ ꯎꯕ ꯐꯪꯉꯤꯀꯣ, ꯑꯩꯈꯣꯏꯒꯤ ꯁꯨꯇꯤꯡ ꯁ꯭ꯇꯥꯔꯒꯨꯝꯕ ꯑꯃ꯫ ꯁꯨꯇꯤꯡ ꯁ꯭ꯇꯥꯔ ꯐꯣꯝ ꯇꯧꯔꯦ, ꯑꯗꯨꯗꯤ ꯇ꯭ꯔꯦꯗꯁꯦ ꯑꯦꯟꯇ꯭ꯔꯤ ꯂꯧꯔꯒ ꯁ꯭ꯀꯥꯜꯄꯤꯡ ꯇ꯭ꯔꯦꯗ ꯃꯆꯥ ꯑꯃ ꯇꯧꯕ ꯌꯥꯏꯀꯣ꯫ ꯑꯗꯩ ꯁꯤꯗꯒꯤ ꯑꯃꯨꯛ ꯍꯥꯏꯒꯠꯂꯛꯑꯦ꯫ ꯑꯗꯣ ꯐꯥꯔꯁꯀꯤ, ꯑꯍꯥꯟꯕꯒꯤ ꯐꯥꯔꯁ ꯑꯦꯟ ꯁꯦꯀꯦꯟ, ꯑꯗ ꯏꯚꯟ ꯐꯥꯔꯁ ꯑꯦꯟ ꯁꯦꯀꯦꯟꯁꯤꯗꯗꯤ ꯑꯩ ꯈꯪꯗꯕꯁꯨ ꯌꯥꯏꯀꯣ꯫ ꯑꯗꯨꯒ ꯁꯦꯀꯦꯟ ꯁꯨꯕꯁꯦ, ꯁꯤꯗꯁꯨ ꯑꯩ, ꯁꯤꯃꯛꯇꯁꯨ ꯑꯩ ꯈꯪꯗꯕꯁꯨ ꯌꯥꯏ, ꯅꯠꯇ꯭ꯔꯒ ꯈꯪꯕꯁꯨ ꯌꯥꯏ ꯀꯣ꯫ ꯑꯗꯣ ꯁꯤꯒꯤ ꯑꯩꯈꯣꯏꯒꯤ ꯔꯤꯚꯔꯁꯦꯜ ꯇ꯭ꯔꯦꯗꯁꯦ ꯑꯌꯥꯝꯕꯅ ꯑꯩꯈꯣꯏꯒꯤ ꯆꯦꯅꯦꯜ ꯀꯩꯅꯣꯁꯦ, ꯄꯦꯔꯦꯂꯦꯜ ꯆꯦꯅꯦꯜꯒꯨꯝꯕꯒꯤ ꯗ꯭ꯔꯣ ꯇꯧꯔꯀꯥꯟꯗꯅ ꯑꯌꯥꯝꯕ ꯇ꯭ꯔꯦꯗ ꯇꯧꯕ ꯅꯨꯡꯉꯥꯏꯒꯅꯤꯀꯣ꯫ ꯇ꯭ꯔꯥꯏꯡꯒꯜꯒꯨꯝꯕꯗꯗꯤ ꯅꯨꯡꯉꯥꯏꯕ ꯈꯔ ꯋꯥꯠꯀꯅꯤ ꯃꯌꯥꯝ ꯀꯣ꯫ ꯑꯗꯨꯕꯨ ꯀꯅꯥꯒꯨꯝꯕ ꯇ꯭ꯔꯥꯏ ꯇꯧꯅꯤꯡꯕꯁꯤꯡ ꯂꯩꯔꯒꯗꯤ ꯑꯗꯨꯝ ꯇꯧꯕꯤꯌꯨ꯫ ꯑꯗꯣ ꯍꯥꯏꯔꯤꯕ ꯑꯩꯈꯣꯏꯅ ꯕ꯭ꯔꯦꯛꯑꯥꯎꯠ ꯇ꯭ꯔꯦꯗꯤꯡ ꯅꯠꯇ꯭ꯔꯒꯅ ꯔꯤꯚꯔꯁꯦꯜ ꯇ꯭ꯔꯦꯗꯤꯡ ꯍꯥꯏꯔꯛꯏꯁꯤꯡꯁꯦ, ꯁꯤ ꯑꯦꯅꯤ ꯑꯣꯖꯥ ꯑꯃꯅ ꯍꯥꯏꯔꯛꯑꯦ, ꯑꯩꯈꯣꯏꯒꯤ ꯇ꯭ꯔꯦꯅꯔ ꯑꯃꯅ ꯑꯩꯉꯣꯟꯗ ꯍꯥꯏꯔꯛꯏ, ꯅꯠꯇ꯭ꯔꯒꯅ ꯑꯩꯈꯣꯏꯒꯤ ꯐ꯭ꯔꯦꯟ ꯑꯃꯅ ꯑꯩꯉꯣꯟꯗ ꯁꯤꯌꯔ ꯇꯧꯔꯛꯄꯅꯤ, ꯍꯥꯏꯔꯤꯕ ꯇ꯭ꯔꯦꯗꯤꯡꯁꯦ ꯌꯥꯝ ꯅꯨꯡꯉꯥꯏꯕ, ꯄꯩꯁꯥ ꯃꯥꯡꯗꯕ, ꯄ꯭ꯔꯣꯐꯤꯠ ꯌꯥꯝꯅ ꯂꯧꯕ ꯌꯥꯕ ꯑꯗꯨꯝꯕ ꯏꯁꯇ꯭ꯔꯦꯇꯦꯖꯤꯅꯤ ꯍꯥꯏꯕ ꯑꯗꯨꯒꯨꯝꯕ ꯂꯩꯔꯒꯁꯨ, ꯃꯌꯥꯝꯗ ꯑꯩꯅ ꯍꯥꯏꯅꯤꯡꯉꯤꯁꯤꯗꯤ ꯀꯩꯅꯣ ꯍꯥꯏꯔꯒꯗꯤ ꯀꯣ, ꯑꯍꯥꯟꯕꯗ ꯀꯣ, ꯅꯪ ꯅꯁꯥꯃꯛꯅ ꯐꯖꯅ ꯑꯦꯅꯥꯂꯥꯏꯁꯤꯁ ꯍꯥꯟꯅ ꯇꯧꯕꯤꯌꯨ ꯀꯣ꯫ ꯆꯥꯔꯠꯇ ꯑꯦꯅꯥꯂꯥꯏꯁꯤꯁ ꯇꯧꯕꯤꯌꯨ꯫ ꯆꯥꯔꯇꯤꯡ ꯀꯩꯅꯣ ꯁꯣꯐꯋꯦꯌꯔ ꯁꯤꯖꯤꯟꯅꯔꯒ ꯐꯖꯅ ꯑꯦꯅꯥꯂꯥꯏꯁꯤꯁ ꯇꯧꯔꯕ ꯃꯇꯨꯡꯗ, ꯑꯣꯀꯦ, ꯃꯥꯒꯤ ꯑꯦꯀꯨꯔꯦꯁꯤꯁꯦ ꯀꯌꯥꯝ ꯋꯥꯡꯒꯦ ꯍꯥꯏꯕꯗꯣ ꯑꯗꯨ ꯌꯦꯡꯉꯀꯥꯟꯗ ꯀꯣ, ꯑꯗꯨ ꯌꯦꯡꯉꯒ ꯇ꯭ꯔꯦꯗ ꯂꯧꯕꯤꯌꯨ꯫ ꯌꯥꯏꯀꯣ? ꯑꯗꯣ ꯑꯩꯈꯣꯏꯅ ꯇ꯭ꯔꯥꯏꯡꯒꯜꯒꯤ ꯄꯦꯇꯔꯟ ꯂꯩꯔꯤꯁꯦ, ꯇ꯭ꯔꯥꯏꯡꯒꯜꯒꯤ ꯄꯦꯇꯔꯟ ꯃꯌꯥꯝ ꯑꯃ ꯂꯩꯀꯣ꯫ ꯖꯁ ꯑꯩꯅ ꯁꯤꯗ ꯑꯅꯤꯈꯛꯇꯪ ꯁꯨꯃꯥꯏꯅ ꯁꯣ ꯇꯧꯕꯅꯤ꯫ ꯅꯦꯛꯁꯇ ꯑꯩꯈꯣꯏ ꯆꯦꯅꯦꯜ ꯄꯦꯇꯔꯟ ꯌꯦꯡꯁꯤ꯫ ꯆꯦꯅꯦꯜ ꯄꯦꯇꯔꯟ ꯁꯤꯗ ꯂꯩꯔꯦ ꯀꯣ꯫ ꯆꯦꯅꯦꯜ ꯄꯦꯇꯔꯟꯗꯗꯤ ꯁꯤꯗ ꯍꯧꯔꯛꯑꯦ, ꯑꯗꯨꯝ ꯀꯥꯈꯠꯂꯛꯑꯦ, ꯁꯤꯗ ꯁꯨꯝ ꯆꯠꯂꯒ ꯂꯩꯔꯤ ꯃꯥꯁꯦ꯫ ꯁꯤꯒꯤ ꯃꯔꯛꯁꯤꯗ ꯑꯩꯈꯣꯏ ꯇ꯭ꯔꯦꯗ ꯇꯧꯕ ꯌꯥꯕꯒꯤ ꯈꯨꯗꯣꯡꯆꯥꯕ ꯂꯩꯀꯣ꯫ ꯆꯦꯅꯦꯜ ꯄꯦꯇꯔꯟ ꯀꯃꯥꯏꯅ ꯗ꯭ꯔꯣ ꯇꯧꯒꯗꯣꯏꯅꯣ, ꯑꯗꯩ ꯇ꯭ꯔꯥꯏꯡꯒꯜ ꯄꯦꯇꯔꯟ ꯀꯃꯥꯏꯅ ꯗ꯭ꯔꯣ ꯇꯧꯒꯗꯣꯏꯅꯣ ꯍꯥꯏꯁꯦ ꯉꯔꯥꯡꯒꯤ ꯑꯩꯈꯣꯏꯒꯤ ꯗꯤꯁꯀꯁꯟꯗꯁꯨ ꯁꯤꯌꯔ ꯇꯧꯈ꯭ꯔꯦꯀꯣ꯫ ꯀꯅꯥꯒꯨꯝꯕ ꯌꯦꯡꯅꯤꯡꯕ ꯃꯤ ꯌꯥꯎꯔꯒꯁꯨ ꯉꯔꯥꯡꯒꯤ ꯑꯌꯨꯛꯀꯤ ꯄꯨꯡ 7 ꯀꯣ, ꯍꯥꯏꯗꯤ ꯃꯣꯔꯅꯤꯡꯒꯤ ꯀꯩꯅꯣꯗꯣ ꯌꯦꯡꯕꯤꯌꯨꯀꯣ, ꯍꯥꯏꯗꯤ ꯏꯄꯤꯁꯣꯗ ꯅꯝꯕꯔ 11 ꯑꯣꯏꯔꯝꯒꯅꯤ, ꯑꯥꯏ ꯍꯣꯞ ꯀꯣ꯫ ꯏꯄꯤꯁꯣꯠ ꯅꯝꯕꯔ 11ꯗꯨ ꯌꯦꯡꯕꯤꯌꯨ꯫ ꯑꯗꯨꯒ ꯉꯁꯤꯁꯨ ꯑꯩꯈꯣꯏ ꯁꯨꯝ ꯍꯟꯖꯤꯜꯂꯒ ꯑꯃꯨꯛꯁꯨ ꯇꯧꯔꯛꯄ ꯔꯤꯚꯤꯖꯟꯒꯤ ꯇꯥꯏꯞꯇ ꯌꯦꯡꯕ ꯌꯥꯏꯀꯣ꯫ ꯆꯦꯅꯦꯜ ꯄꯦꯇꯔꯟ, ꯆꯦꯅꯦꯜ ꯄꯦꯇꯔꯟꯁꯦ ꯑꯩꯈꯣꯏ ꯁ꯭ꯇ꯭ꯔꯦꯠꯇ ꯂꯩꯕ ꯌꯥꯏ, ꯅꯠꯇ꯭ꯔꯒꯅ ꯏꯟꯀ꯭ꯔꯤꯖꯤꯡ ꯂꯩꯕ ꯌꯥꯏ, ꯅꯠꯇ꯭ꯔꯒ ꯗꯤꯀ꯭ꯔꯤꯖꯤꯡ ꯑꯣꯏꯕꯁꯨ ꯌꯥꯏ꯫ ꯆꯦꯅꯦꯜ ꯄꯦꯇꯔꯟꯁꯦꯀꯣ, ꯁꯤꯗ ꯂꯩꯁꯦ ꯏꯟꯀ꯭ꯔꯤꯖꯤꯡꯅꯤ ꯀꯣ꯫ ꯁꯤꯗ ꯑꯩꯈꯣꯏ ꯑꯦꯟꯇ꯭ꯔꯤ ꯂꯧꯕ ꯌꯥꯕꯒꯤ ꯈꯨꯗꯣꯡꯆꯥꯕ ꯑꯗꯨꯝ ꯐꯪꯉꯦ ꯅꯠꯇ꯭ꯔꯥ? ꯁꯤ ꯃꯅꯨꯡꯁꯤꯗ ꯑꯩꯈꯣꯏꯅ ꯔꯤꯚꯔꯁꯦꯜ ꯇ꯭ꯔꯦꯗ ꯂꯧꯕ ꯌꯥꯏ꯫ ꯁꯤꯗꯒꯤ ꯇꯥꯔꯛꯑꯦ, ꯍꯥꯏꯒꯠꯂꯛꯄ ꯃꯇꯝꯁꯤꯗ ꯑꯩꯒꯤ ꯆꯦꯅꯦꯜꯁꯦ ꯍꯥꯟꯅ ꯗ꯭ꯔꯣ ꯇꯧꯔꯒ ꯂꯩꯔꯦ ꯈꯜꯂꯁꯤ꯫ ꯁꯤꯒꯤ ꯍꯥꯏꯒꯠꯂꯛꯄ ꯃꯇꯝꯁꯤꯗ ꯑꯦꯟꯇ꯭ꯔꯤ ꯂꯧꯕ ꯌꯥꯏ, ꯍꯥꯏꯊꯔꯛꯄꯗꯁꯨ ꯑꯩ ꯂꯧꯕ ꯌꯥꯏ, ꯍꯥꯏꯒꯠꯂꯛꯄꯁꯨ ꯂꯧꯕ ꯌꯥꯏ꯫ ꯇꯧꯕꯇꯕꯨ ꯑꯩꯒꯤ ꯆꯦꯅꯦꯜꯁꯤꯒꯤ, ꯑꯩꯅ ꯆꯦꯅꯦꯜ ꯄꯦꯇꯔꯟ ꯑꯃ ꯗ꯭ꯔꯣ ꯇꯧꯔꯤꯁꯦ, ꯃꯥꯒꯤ ꯁ꯭ꯋꯤꯡꯁꯦ ꯈꯔ ꯆꯥꯎꯅ ꯆꯠꯂꯛꯄ ꯁ꯭ꯋꯤꯡ ꯑꯣꯏꯔꯒꯗꯤ ꯍꯦꯟꯅ ꯕꯦꯇꯔ ꯑꯣꯏꯒꯅꯤꯀꯣ ꯃꯌꯥꯝ꯫ ꯑꯣꯀꯦ, ꯁꯨꯃꯥꯏꯅ ꯑꯩꯈꯣꯏꯅ double, triple top and bottom ꯍꯥꯏꯕꯁꯨ ꯂꯩꯈꯔꯦ ꯀꯣ꯫ ꯗꯕꯜ ꯀꯣ, ꯗꯕꯜ ꯕꯣꯇꯝ ꯀꯥꯈꯤꯕ, ꯗꯕꯜ ꯇꯣꯞ ꯀꯨꯝꯃꯛꯄ ꯀꯣ, ꯁꯨꯃꯥꯏꯅ꯫ ꯑꯗꯩꯗꯤ ꯐ꯭ꯂꯦꯛ ꯄꯦꯇꯔꯟꯁ, ꯐ꯭ꯂꯦꯛ ꯄꯦꯇꯔꯟꯁ ꯂꯩ ꯀꯣ꯫ ꯑꯣꯀꯦ, ꯁꯨꯃꯥꯏꯅ ꯑꯩꯈꯣꯏꯒꯤ ꯂꯩꯔꯤꯕ ꯃꯌꯥꯝꯁꯤꯃ ꯀꯣ, ꯁꯤꯒꯤ ꯃꯇꯨꯡꯗ ꯑꯩꯅ ꯃꯌꯥꯝꯗ ꯍꯥꯏꯅꯤꯡꯉꯤꯁꯦ, ꯑꯩꯈꯣꯏꯒꯤ ꯍꯌꯦꯡꯒꯤ ꯑꯩꯈꯣꯏ ꯗꯤꯁꯀꯁꯟꯗ ꯐꯤꯜꯁ ꯑꯦꯟ ꯑꯟꯐꯤꯜꯁ ꯑꯣꯔꯗꯔꯒꯤ ꯃꯇꯥꯡꯗ ꯅꯩꯅꯁꯦ꯫ ꯐꯤꯜꯁ ꯑꯣꯔꯗꯔꯁ ꯍꯥꯏꯁꯤꯅ ꯀꯔꯤꯅꯣ, ꯑꯗꯨꯒ ꯑꯟꯐꯤꯜ ꯑꯣꯔꯗꯔ ꯍꯥꯏꯁꯤꯅ ꯀꯔꯤꯅꯣ? ꯍꯥꯏꯔꯤꯕ ꯐꯤꯜꯁ ꯑꯦꯟ ꯑꯟꯐꯤꯜ ꯑꯣꯔꯗꯔꯁꯦ ꯑꯩꯈꯣꯏ ꯌꯥꯝꯅ ꯏꯝꯄꯣꯔꯇꯦꯟ ꯑꯣꯏꯀꯣ ꯃꯌꯥꯝ꯫ ꯐꯤꯜꯁ ꯑꯦꯟ ꯑꯟꯐꯤꯜ ꯑꯣꯔꯗꯔ꯫ ꯑꯣꯀꯦ, ꯑꯩꯈꯣꯏ ꯗꯤꯃꯥꯟ ꯑꯦꯟ ꯁꯄ꯭ꯂꯥꯏ ꯖꯣꯟ, ꯄ꯭ꯔꯥꯏꯁ ꯑꯦꯛꯁꯟꯗ ꯃꯦꯟ ꯑꯣꯏꯅ ꯃꯌꯥꯝꯅ ꯍꯥꯏꯅꯔꯤꯕ demand zone and the supply zone. What is a demand zone, what is a supply zone? ꯍꯥꯏꯔꯤꯕ supply zone and the demand zone ꯍꯥꯏꯔꯤꯁꯤꯒ ꯌꯥꯝꯅ ꯃꯔꯤ ꯂꯩꯅꯕ ꯑꯟꯐꯤꯜ ꯑꯦꯟ the feel order ꯀꯣ, ꯍꯌꯦꯡꯒꯤ ꯗꯤꯁꯀꯁꯟꯗ ꯑꯩꯈꯣꯏ ꯌꯦꯡꯃꯤꯟꯅꯁꯤ꯫ ꯑꯗꯨꯒ ꯍꯧꯖꯤꯛꯀꯤ ꯑꯣꯏꯅ ꯑꯩ ꯀꯩꯅꯣꯗ ꯂꯥꯛꯀꯦ, ꯑꯩꯈꯣꯏꯒꯤ ꯇ꯭ꯔꯦꯗꯤꯡ ꯚ꯭ꯌꯨꯗ꯫ ꯑꯣꯀꯦ, ꯇ꯭ꯔꯦꯗꯤꯡ ꯚ꯭ꯌꯨꯁꯤ ꯁꯤꯗ ꯂꯩꯔꯦ꯫ ꯇ꯭ꯔꯦꯗꯤꯡ ꯚ꯭ꯌꯨꯁꯤꯗ ꯉꯔꯥꯡꯒꯤ ꯗ꯭ꯔꯣ ꯇꯧꯔꯝꯕ ꯀꯩꯅꯣꯅꯤꯀꯣ꯫ ꯁꯤꯗ ꯗ꯭ꯔꯣ ꯇꯧꯔꯝꯃꯤꯁꯤꯗ ꯁꯤ ꯇ꯭ꯔꯥꯏꯡꯒꯜꯗꯒꯤ ꯃꯥꯁꯦ ꯍꯧꯖꯤꯛ ꯕ꯭ꯔꯦꯛꯑꯥꯎꯠ ꯄꯤꯕ ꯍꯧꯔꯝꯃꯦ ꯉꯔꯥꯡ ꯀꯣ꯫ ꯉꯔꯥꯡ ꯕ꯭ꯔꯦꯛꯑꯥꯎꯠ ꯄꯤꯕ ꯍꯧꯔꯝꯃꯦ꯫ ꯑꯗꯨꯒ ꯉꯔꯥꯡ ꯃꯥꯅ ꯄꯟꯈ꯭ꯔꯤꯕ ꯃꯐꯝꯁꯦ ꯀꯗꯥꯏꯋꯥꯏꯗꯅꯣ? ꯍꯥꯏꯗꯤ ꯍꯥꯏꯒꯠꯂꯨꯔꯒ ꯇꯥꯔꯛꯏꯕ ꯃꯐꯝꯁꯦ ꯀꯗꯥꯏꯋꯥꯏꯗꯅꯣ ꯍꯥꯏꯔꯒꯗꯤ ꯁꯤꯒꯤ ꯐꯥꯔꯁ ꯑꯍꯥꯟꯕ ꯀꯩꯅꯣꯁꯤꯅꯦꯕ꯫ ꯑꯍꯥꯟꯕ ꯍꯥꯏꯁꯦ ꯀꯣ꯫ ꯁꯤꯒꯤ ꯃꯊꯪꯗ ꯀꯣ, ꯃꯥꯔꯀꯦꯠꯁꯤꯅ ꯀꯩꯒꯨꯝꯕ ꯃꯊꯛꯂꯣꯝꯗ ꯀꯥꯔꯛꯀꯦ ꯍꯥꯏꯔꯒꯗꯤ ꯁꯤꯒꯤ ꯇꯥꯔꯒꯦꯠ ꯑꯃꯨꯛ ꯂꯥꯛꯄ ꯌꯥꯏ ꯀꯣ꯫ ꯑꯗꯨꯒꯤ ꯃꯊꯪꯗ ꯑꯒꯦꯟ ꯑꯃꯨꯛ ꯂꯥꯛꯑꯒꯗꯤ ꯁꯤꯒꯤ ꯇꯥꯔꯒꯦꯠꯁꯤꯅꯦꯕ ꯂꯥꯛꯇꯣꯏꯁꯤꯀꯣ, 39,600ꯀꯤ ꯇꯥꯔꯒꯦꯠꯇ ꯃꯊꯛꯂꯣꯝꯗꯀꯣ꯫ ꯑꯗꯣ ꯃꯈꯥꯔꯣꯝꯗꯗꯤ ꯀꯩꯒꯨꯝꯕ ꯃꯈꯥꯔꯣꯝꯗ ꯍꯥꯏꯊꯔꯒꯗꯤ ꯃꯥꯔꯀꯦꯠꯁꯦ ꯁꯤꯗ ꯕ꯭ꯔꯦꯛ ꯑꯥꯎꯠ ꯄꯤꯔꯦ ꯍꯥꯏꯅ ꯑꯩꯈꯣꯏꯅ ꯍꯦꯛꯇ ꯂꯧꯕ ꯌꯥꯗ꯭ꯔꯤꯀꯣ꯫ ꯍꯧꯖꯤꯛꯁꯦ ꯍꯥꯏꯗꯤ ꯆꯞ ꯆꯥꯅ ꯕ꯭ꯔꯦꯛ ꯑꯥꯎꯠ ꯑꯣꯏꯔꯕ꯭ꯔꯥ ꯑꯣꯏꯗ꯭ꯔꯤꯕ꯭ꯔꯥ, ꯁꯤ ꯁꯤꯡꯒꯜ ꯀꯦꯟꯗꯜꯗꯕꯨꯗꯤ ꯑꯩꯈꯣꯏꯅ ꯌꯦꯡꯕꯗ ꯕ꯭ꯔꯦꯛ ꯑꯥꯎꯠ ꯑꯣꯏꯔꯦ ꯍꯥꯏꯅ ꯂꯧꯕ ꯌꯥꯔꯦ ꯀꯣ꯫ ꯑꯗꯣ ꯁꯤꯗꯒꯤ ꯂꯩꯔꯤꯕ ꯃꯥꯒꯤ ꯍꯥꯏꯁꯦ ꯊꯨꯒꯥꯏꯔꯒ ꯀꯥꯈ꯭ꯔꯒꯗꯤ it's okay, otherwise ꯃꯥꯔꯀꯦꯠꯁꯦ ꯃꯈꯥꯔꯣꯝꯗ ꯁꯨꯃꯥꯏꯅ ꯄꯨꯜ ꯕꯦꯛ ꯇꯧꯔꯛꯄ ꯌꯥꯕꯒꯤ ꯆꯥꯟꯁꯦꯁ ꯑꯃꯁꯨ ꯑꯩꯈꯣꯏ ꯎꯗꯕ ꯅꯠꯇꯦꯀꯣ꯫ ꯍꯥꯏꯗꯤ ꯑꯩꯈꯣꯏꯅ ꯂꯩꯔꯤꯕ ꯍꯧꯖꯤꯛ ꯍꯧꯖꯤꯛꯀꯤ ꯃꯥꯔꯀꯦꯠꯁꯦ ꯁꯨꯃꯥꯏꯅ ꯇꯧꯔꯒ ꯁꯤꯗ ꯂꯥꯛꯑꯝꯃꯦ ꯅꯠꯇ꯭ꯔꯥ? ꯑꯗꯨꯒ ꯑꯒꯦꯟ ꯁꯤꯗ ꯑꯃꯨꯛ ꯂꯥꯛꯑꯦ, ꯑꯗꯩꯗꯤ ꯁꯤꯗ ꯀꯥꯈꯠꯈ꯭ꯔꯦ ꯑꯦꯟ ꯗꯥꯎꯟ ꯂꯥꯛꯑꯦ ꯑꯦꯟ ꯑꯞ ꯂꯥꯛꯑꯀꯥꯟꯗ ꯁꯤꯐꯥꯎ ꯀꯥꯈ꯭ꯔꯦꯕꯀꯣ꯫ ꯁꯤꯗꯒꯤ ꯃꯥꯁꯦ ꯄꯨꯜ ꯕꯦꯛ ꯂꯥꯛꯑꯒ ꯁꯤꯗ ꯁꯨꯃꯥꯏꯅ ꯀꯥꯈꯤꯕꯁꯨ ꯌꯥꯕꯒꯤ ꯆꯥꯟꯁ ꯂꯩꯌꯦꯕ ꯀꯣ꯫ ꯌꯥꯅꯤꯀꯣ ꯃꯌꯥꯝ? ꯁꯨꯃꯥꯏꯅ꯫ ꯑꯗꯩ ꯑꯇꯣꯞꯄ ꯑꯃꯅ ꯍꯥꯏꯔꯤꯕ ꯁꯤꯒꯤ ꯃꯥꯔꯀꯦꯠꯁꯤꯗ ꯑꯩꯈꯣꯏꯅ ꯁꯤꯗ ꯃꯥꯅ ꯍꯥꯏꯒꯠꯂꯨꯔꯤꯁꯦ, ꯁꯤꯗꯒꯤ ꯄꯨꯜ ꯕꯦꯛ ꯂꯧꯔꯛꯑꯒ ꯃꯈꯥꯗ ꯇꯥꯁꯤꯜꯂꯒ ꯁꯣꯝꯗ ꯕ꯭ꯔꯦꯛ ꯑꯥꯎꯠ ꯄꯤꯔꯒ ꯁ꯭ꯂꯥꯏꯠꯂꯤ ꯄꯨꯜ ꯕꯦꯛ ꯈꯤꯇꯪꯈꯛ ꯂꯧꯔꯝꯃꯒ ꯁꯤꯗ ꯍꯥꯏꯊꯔꯛꯄ ꯌꯥꯕꯒꯤ ꯈꯨꯗꯣꯡꯆꯥꯕꯁꯨ ꯑꯗꯨꯃꯛ ꯂꯩ ꯀꯣ꯫ ꯍꯥꯏꯗꯤ ꯑꯩꯈꯣꯏꯅ ꯃꯥꯔꯀꯦꯠꯁꯤꯗ ꯑꯣꯏꯊꯣꯛꯄ ꯌꯥꯕꯒꯤ ꯆꯥꯟꯁꯦꯁꯁꯦ ꯑꯗꯨꯝ ꯋꯥꯡꯅ ꯂꯩ ꯍꯥꯏꯕꯅꯤꯀꯣ꯫ ꯃꯊꯛꯂꯣꯝꯗ ꯀꯥꯈꯤꯕ ꯌꯥꯏ, ꯅꯠꯇ꯭ꯔꯒ ꯃꯈꯥꯔꯣꯝꯗ ꯀꯨꯝꯃꯛꯄꯁꯨ ꯌꯥꯏ ꯍꯥꯏꯕꯅꯤ꯫ ꯍꯥꯏꯗꯤ ꯃꯥꯔꯀꯦꯠꯁꯤꯗ ꯑꯩꯈꯣꯏꯅ ꯏꯚꯟ ꯁꯨꯃꯥꯏꯅ ꯑꯣꯏꯒꯅꯤ ꯍꯥꯏꯕ, 100% ꯁꯤꯌꯣꯔ ꯑꯣꯏꯒꯅꯤ ꯍꯥꯏꯕꯁꯦ ꯀꯅꯥꯝꯇꯅ ꯍꯥꯏꯕ ꯉꯝꯗꯦ꯫ ꯌꯥꯏꯀꯣ? ꯑꯧ, ꯏꯕꯥꯏ꯫ ꯑꯩ, ꯑꯧ꯫ ꯃꯤꯅꯤꯠ ꯑꯃꯈꯛꯇꯪ ꯐꯝꯕꯤꯌꯨ, ꯏꯕꯥꯏ꯫ ꯑꯣꯀꯦ, ꯁꯨꯃꯥꯏꯅ ꯑꯩꯈꯣꯏꯅ ꯃꯥꯔꯀꯦꯠꯁꯦ ꯃꯊꯛꯂꯣꯝꯗ ꯀꯥꯈꯠꯄꯒꯤ, ꯃꯈꯥꯔꯣꯝꯗ ꯀꯨꯝꯊꯕꯒꯤ ꯁꯤꯗ ꯃꯌꯥꯝ ꯑꯃ ꯀꯩꯅꯣꯁꯦ ꯂꯩꯈꯔꯦꯀꯣ꯫ ꯑꯗꯨꯝ ꯃꯌꯥꯝ, ꯑꯩ ꯀ꯭ꯂꯥꯁꯁꯦ ꯑꯃꯨꯛ ꯍꯌꯦꯡ ꯑꯃꯨꯛ ꯀꯟꯇꯤꯅ꯭ꯌꯨ ꯇꯧꯖꯒꯦ ꯀꯣ꯫ ꯉꯁꯤꯒꯤꯗꯤ ꯑꯩ ꯁ꯭ꯋꯥꯏꯗ ꯀꯩꯅꯣꯗ ꯂꯣꯏꯁꯤꯟꯖꯒꯦꯀꯣ꯫ Thank you.